ꯐꯖꯗ꯭ꯔ ꯌꯦꯡꯕꯤꯌꯨ ꯃꯌꯥꯝ ꯍꯣꯔꯦꯟ ꯑꯁꯤ ꯆꯥꯔꯒ ꯊꯥꯡꯒꯠꯂꯛꯀꯦ ꯚꯤꯗꯤꯑꯣꯗ ꯃꯌꯥꯝ ꯐꯖꯔꯗꯤ ꯁꯕꯁꯀ꯭ꯔꯥꯏꯕ ꯇꯧꯔꯣ ꯂꯥꯏꯛ ꯇꯧꯕꯤꯔꯣ ꯀꯣꯃꯦꯟ ꯇꯧꯕꯤꯔꯣ ꯍꯪꯒꯥꯝꯁꯦ ꯐꯥꯔꯁꯀꯤ ꯈꯨꯌꯦꯛ ꯍꯦꯛꯈꯔꯦ ꯑꯗꯣ ꯍꯧꯖꯤꯛꯄꯨꯗꯤ ꯍꯧꯕꯨꯗꯤ ꯍꯧꯔꯤ ꯑꯗꯨꯏꯁꯨ ꯈꯔ ꯋꯥꯠꯂꯦ ꯑꯍꯥꯟꯕꯅ ꯌꯥꯝ ꯐꯖꯈꯤ ꯍꯣꯔꯦꯟ ꯚꯤꯗꯤꯑꯣꯗ ꯌꯦꯡꯃꯤꯟꯅꯁꯤ ꯃꯌꯥꯝ ꯍꯪꯒꯥꯝ ꯊꯣꯡꯉꯒ ꯍꯥꯏ ꯃꯌꯥꯝ ꯑꯩ ꯉꯁꯤ ꯉꯥ ꯂꯧꯔꯛꯏ ꯉꯥꯁꯦ ꯑꯩꯈꯣꯏ ꯂꯣꯀꯦꯜꯅꯤ ꯑꯗꯣ ꯉꯥꯁꯦ ꯑꯩ ꯊꯣꯡꯕ ꯆꯥꯅꯤꯡꯗꯦꯅ ꯉꯥ ꯊꯣꯡꯕꯕꯨꯗꯤ ꯊꯣꯡꯉꯤ ꯑꯗꯣ ꯉꯥ ꯊꯣꯡꯕꯁꯦ ꯁꯤ ꯃꯌꯥꯝ ꯃꯀꯣꯛꯁꯦ ꯑꯣꯏꯅ ꯆꯥꯔꯒꯦ ꯑꯗꯨꯗꯒꯤ ꯑꯩꯅ ꯉꯥꯁꯦ ꯃꯄꯨꯝ ꯑꯣꯏꯅ ꯉꯁꯥꯏ ꯎꯠꯄꯗꯨꯅꯤꯀꯣ ꯃꯌꯥꯝ ꯁꯦꯝꯕꯗ ꯑꯗꯣ ꯁꯦꯝꯕꯗ ꯎꯠꯄꯗ ꯕꯖꯥꯔꯗꯁꯨ ꯎꯠꯄꯅꯤ ꯑꯗꯣ ꯁꯤꯁꯤ ꯑꯣꯏꯅ ꯃꯄꯨꯝ ꯑꯣꯏꯅ ꯁꯤꯗꯤ ꯉꯥ ꯐ꯭ꯔꯥꯏ ꯑꯣꯏꯅ ꯆꯥꯔꯒꯦ ꯑꯗꯨꯒꯤ ꯑꯩꯒꯤ ꯀꯣꯠꯅꯝꯗ ꯑꯩꯈꯣꯏꯒꯤ ꯀꯩꯅꯣ ꯑꯣꯏꯅ ꯌꯥꯎꯔꯦ ꯃꯣꯇꯣꯔ ꯃꯇꯣꯟ ꯑꯣꯏꯅ ꯑꯗꯩꯗꯤ ꯃꯨꯂꯥ ꯑꯉꯥꯡꯕꯀꯣ ꯃꯨꯂꯥ ꯑꯉꯥꯡꯕ ꯌꯥꯎꯔꯦ ꯑꯗꯨꯗꯒꯤ ꯉꯥꯒꯤ ꯑꯃꯦꯠꯄ ꯑꯃ ꯇꯧꯔꯦꯀꯣ ꯑꯗ ꯉꯥꯔꯤꯟꯈꯥꯁꯦ ꯑꯩꯈꯣꯏ ꯈꯥꯃꯦꯟ ꯃꯆꯥꯗꯣ ꯑꯗꯨꯒ ꯑꯩꯈꯣꯏ ꯃꯣꯇꯣꯔꯒ ꯇꯧꯔꯒ ꯉꯥꯔꯤꯟꯈꯥꯁꯦ ꯉꯧꯔꯦ ꯑꯗꯩ ꯑꯩꯅ ꯍꯪꯒꯥꯝꯁꯦ ꯉꯁꯥꯏ ꯎꯠꯄꯗꯨꯅꯤꯀꯣ ꯃꯌꯥꯝ ꯑꯗꯨ ꯍꯪꯒꯥꯝꯗꯣ ꯑꯣꯏꯅ ꯊꯣꯡꯉꯦ ꯍꯪꯒꯥꯝꯁꯤꯁꯨ ꯆꯝꯐꯨꯠ ꯑꯣꯏꯅ ꯍꯥꯎꯋꯤ ꯍꯥꯏꯇꯥꯔꯦꯀꯣ ꯕꯣꯏꯜ ꯍꯥꯏꯇꯥꯔꯦ ꯑꯁꯤ ꯑꯣꯏꯅ ꯇꯧꯔꯦ ꯑꯗꯣ ꯃꯌꯥꯝ ꯆꯥꯕ ꯍꯧꯖꯔꯒꯦ ꯑꯗꯣ ꯃꯌꯥꯝꯅ ꯅꯨꯡꯉꯥꯏꯔꯒꯗꯤ ꯑꯩꯒꯤ ꯆꯦꯅꯦꯜ ꯑꯁꯦ ꯁꯕꯁꯀ꯭ꯔꯥꯏꯕ ꯇꯧꯕꯤꯌꯨꯀꯣ ꯃꯌꯥꯝ ꯂꯥꯏꯛ ꯇꯧꯕꯤꯕ ꯀꯥꯎꯕꯤꯒꯅꯨ ꯃꯌꯥꯝꯒꯤ ꯃꯇꯦꯡꯅ ꯑꯩꯒꯤ ꯉꯁꯤ ꯆꯦꯅꯦꯜꯁꯦ ꯖꯧꯗꯤ ꯈꯔ ꯆꯥꯎꯔꯛꯑꯦ ꯑꯗꯨꯒ ꯃꯌꯥꯝꯅ ꯅꯨꯡꯁꯤꯕꯤꯔꯗꯤ ꯑꯇꯩꯁꯨ ꯍꯦꯜꯍꯜꯂꯨꯀꯣ ꯃꯌꯥꯝ ꯑꯗꯣ ꯃꯌꯥꯝ ꯑꯩ ꯆꯥꯕ ꯍꯧꯖꯔꯒꯦ ꯑꯗꯣ ꯑꯍꯥꯟꯕꯗ ꯑꯩꯗꯤ ꯍꯪꯒꯥꯝ ꯕꯣꯏꯜꯁꯦ ꯍꯥꯟꯅ ꯇꯧꯔꯒꯦ ꯑꯍꯥꯟꯕꯗ ꯑꯩ ꯍꯪꯒꯥꯝ ꯕꯣꯏꯜꯁꯦ ꯑꯣꯏꯅ ꯆꯥꯔꯒꯦ ꯃꯌꯥꯝ ꯍꯪꯒꯥꯝ ꯆꯝꯐꯨꯠꯁꯤꯅꯕꯨ ꯍꯦꯜꯂꯦꯗ ꯍꯥꯎꯕ ꯊꯥꯎꯗꯒꯤꯀꯣ ꯑꯍꯥꯟꯕꯩꯁꯦ ꯍꯪꯒꯥꯝ ꯆꯝꯐꯨꯠ ꯑꯣꯏꯅ ꯃꯌꯥꯝꯗ ꯏꯜꯂꯒꯦ ꯃꯌꯥꯝ ꯆꯥꯕꯤꯌꯨ ꯍꯥꯎꯕꯅꯤ ꯌꯨꯝꯒꯤ ꯍꯪꯒꯥꯝꯁꯤꯗꯤ ꯊꯣꯠꯄꯁꯨ ꯍꯦꯜꯂꯤ ꯕꯖꯥꯔꯗ ꯌꯣꯟꯕ ꯍꯪꯒꯥꯝꯒꯁꯨ ꯃꯥꯟꯅꯗꯦꯗꯣ ꯃꯌꯥꯝ ꯑꯗꯨꯅ ꯌꯨꯝꯒꯤ ꯍꯪꯒꯥꯝꯁꯤꯗꯤ ꯉꯥ ꯊꯣꯡꯕꯒ ꯆꯥꯔꯁꯨ ꯆꯝꯐꯨꯠꯄꯨ ꯐꯨꯠꯂꯁꯨ ꯍꯥꯎꯋꯤꯗꯣꯀꯣ ꯃꯌꯥꯝ ꯑꯗꯣ ꯑꯍꯥꯟꯕꯩ ꯆꯥꯛꯈꯨꯝꯁꯦ ꯃꯌꯥꯝꯗ ꯏꯜꯂꯒꯦ ꯃꯌꯥꯝꯁꯨ ꯆꯥꯕꯤꯌꯨ ꯆꯥꯕ ꯍꯧꯖꯔꯒꯦ ꯃꯌꯥꯝ ꯍꯥꯎ ꯉꯥꯁꯦ ꯆꯥꯎꯃꯟꯈꯔꯦ ꯑꯗꯣ ꯉꯁꯥꯏ ꯑꯩꯈꯣꯏ ꯏꯃꯥꯟꯅꯕꯤ ꯈꯔ ꯐꯝꯃꯤꯟꯅꯔꯒ ꯔꯥꯁꯕꯥꯔꯤꯗꯩ ꯂꯩꯔꯛꯄꯅꯤ ꯉꯥꯁꯦ ꯑꯩꯈꯣꯏꯅ ꯁ꯭ꯀꯨꯜ ꯃꯇꯝ ꯉꯥꯏꯕ ꯑꯣꯏꯅ ꯏꯃꯥꯟꯅꯕꯤ 3-4 ꯑꯃꯒ ꯇꯧꯔꯒ ꯂꯩꯃꯤꯟꯅꯕꯅꯤ ꯃꯣꯇꯣꯔꯁꯦ ꯉꯥꯒ ꯑꯃꯦꯠꯄꯁꯤꯒ ꯃꯇꯣꯟꯁꯤꯒ ꯀꯣꯠꯅꯝ ꯑꯣꯏꯅ ꯆꯥꯔꯒꯦ
ꯉꯥ ꯑꯃꯦꯠꯄꯁꯤꯁꯨ ꯑꯩꯈꯣꯏ ꯘꯤ ꯃꯣꯔꯣꯛꯀ ꯇꯧꯔꯒ ꯃꯦꯠꯂꯤꯅꯤ, ꯑꯗꯨꯅꯁꯨ ꯍꯥꯎꯕꯁꯨ ꯍꯦꯜꯂꯦ. ꯃꯣꯔꯣꯛꯁꯦ ꯌꯥꯝ ꯁꯥꯏ. Nga thongbase motor oina suppaga. Hal. Nga thongbase kaya saningne. Thawse ngarang nahandagi birthday ama chatpada sum chana leibna thawse saningne. Hangam di khwau di loe. Hangam matam di hangam khwau si di ko ngana ka sangwa. Sinangarin ka ngau ba. Ano masyado ka? Ito ka daw ngau le. Kayam. Ada amtoladagi inaupina mayumda thaba motorni ana sisi konam chana be pirapani asisu nula ana asisu ma pirapani nga se chawman hina yam chawre nga se chawa ngamdre Morok moroka mepasna sabana khusama ni morok tara ma hapchalle nga ngobisga tawraga phajana mekhaira dio manaubaga hapaga ko samsai samde nga se yamna chawi
Nga mana sen makai lumni. Ado I loi sapa ngamdre. Bye bye ma'am.